ꯆꯥꯎꯅ ꯁꯤꯗ ꯂꯩꯔꯦ ꯑꯗꯨꯒ ꯅꯨꯡꯒꯤ ꯇꯧꯈꯤꯕꯗꯨꯅ ꯇꯁꯦꯡꯅꯗꯤ ꯑꯉꯥꯡꯗꯤ ꯌꯥꯝ ꯄꯥꯝꯃꯤ ꯀꯩ ꯄꯥꯝꯃꯣꯏꯗꯣꯏꯅꯣ ꯍꯣꯁꯄꯤꯇꯥꯜꯗ ꯆꯠꯄ ꯃꯇꯝꯗ ꯃꯌꯥꯝꯅꯁꯨ ꯁꯨꯝ ꯍꯪꯉꯩꯗꯅꯀꯣ ꯔꯤꯄꯣꯔꯠ ꯂꯥꯛꯑꯀꯥꯟꯗ ꯍꯥꯏꯕꯤꯌꯨ ꯍꯦꯜꯂꯣ ꯒꯥꯏꯁ ꯋꯦꯜꯀꯝ ꯕꯦꯛ ꯇꯨ ꯑꯋꯔ ꯆꯦꯅꯦꯜ ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ ꯑꯗꯣ ꯏꯆꯤꯟ ꯏꯅꯥꯎꯁꯤꯡ ꯉꯁꯤꯒꯤ ꯚꯤꯗꯤꯑꯣꯁꯤꯗꯤꯀꯣ ꯀꯃꯥꯏꯅ ꯍꯥꯏꯅꯤ ꯑꯩꯅ ꯃꯃꯥꯡꯗ ꯑꯩꯁꯦ ꯑꯗꯨꯝ ꯈꯔꯕꯨꯗꯤ ꯀꯨꯏꯔꯦ ꯍꯥꯏꯁꯦ ꯍꯞꯇꯥ ꯑꯃ ꯃꯈꯥꯏ ꯑꯗꯨꯃꯥꯏꯅ ꯑꯗꯨꯝ ꯁꯨꯔꯝꯃꯅꯦꯕꯀꯣ ꯑꯗꯨꯗꯨꯒ ꯑꯩꯅ ꯚꯤꯗꯤꯑꯣ ꯑꯃ ꯑꯞꯂꯣꯗ ꯇꯧꯖꯈꯤꯕꯅꯦꯕꯀꯣ ꯑꯗꯨꯗꯨꯒ ꯑꯩꯅ ꯍꯣꯁꯄꯤꯇꯥꯜꯗ ꯆꯠꯄ ꯑꯗꯨꯒꯩꯗꯤ ꯑꯜꯇ꯭ꯔ ꯁꯥꯎꯟ ꯇꯧꯕ ꯑꯗꯩ ꯊꯥꯏꯔꯣꯏꯗ ꯆꯦꯛ ꯇꯧꯕ ꯑꯗꯨꯒꯨꯝꯕ ꯑꯗꯨꯝ ꯍꯥꯏꯗꯤ ꯗꯣꯛꯇꯔ ꯆꯠꯂꯕꯅꯤꯅ ꯑꯗꯨꯝ ꯍꯥꯏꯗꯤ ꯋꯥꯔꯤꯗꯣ ꯃꯌꯥꯝꯁꯨ ꯑꯗꯨꯝ ꯁꯤꯌꯔ ꯇꯧꯈꯤꯕꯅꯦꯕꯀꯣ ꯑꯗꯣ ꯁꯤꯌꯔ ꯇꯧꯖꯈꯤꯕꯗꯨꯒ ꯍꯥꯏꯗꯤ ꯏꯆꯤꯟ ꯏꯅꯥꯎ ꯃꯌꯥꯝ ꯑꯃꯅ ꯍꯪꯉꯛꯑꯦꯕꯀꯣ ꯍꯥꯏꯗꯤ ꯔꯤꯄꯣꯔꯠ ꯂꯥꯛꯑꯀꯥꯟꯗ ꯈꯪꯍꯜꯂꯛꯑꯣ ꯍꯥꯏꯅ ꯃꯌꯥꯝ ꯍꯥꯏꯕꯀꯣ ꯑꯗꯣ ꯔꯤꯄꯣꯔꯠꯄꯨꯗꯤ ꯂꯥꯛꯄ ꯀꯨꯏꯔꯦꯕꯀꯣ ꯀꯨꯏꯔꯦ ꯍꯥꯏꯁꯦ ꯁꯨꯝ 5-6ꯅꯤ ꯁꯨꯔꯦ ꯑꯗꯨꯗꯨꯒꯀꯣ ꯑꯁꯤꯒꯤ ꯚꯤꯗꯤꯑꯣꯁꯦꯀꯣ ꯍꯥꯏꯗꯤ ꯐꯝꯗꯅ ꯈꯣꯠꯇꯅ ꯑꯁꯤꯒꯤ ꯋꯥꯔꯤ ꯋꯥꯇꯥꯏꯗꯣ ꯃꯌꯥꯝꯗ ꯁꯥꯟꯅꯒꯦ ꯍꯥꯏꯅꯗꯤ ꯈꯜꯂꯒꯀꯣ ꯁꯥꯟꯅꯕꯁꯦ ꯉꯝꯗꯕ ꯍꯥꯏꯗꯤ ꯈꯪꯗꯦ ꯀꯃꯥꯏꯅ ꯍꯥꯏꯗꯣꯏꯅꯣ ꯏꯀꯥꯏꯒꯨꯝ ꯑꯗꯨꯒꯩꯗꯤ ꯀꯤꯒꯨꯝ ꯂꯥꯛꯀꯨꯝ ꯑꯗꯨꯃꯥꯏꯅ ꯁꯨꯝ ꯇꯧꯅ ꯂꯩꯔꯦꯕꯀꯣ ꯑꯗꯨꯒꯩꯗꯤ ꯁꯨꯝ ꯀꯃꯥꯏ ꯍꯥꯏꯅꯤ ꯑꯩꯒꯤ ꯚꯤꯗꯤꯑꯣꯁꯤꯁꯨ ꯑꯩꯒꯤ ꯐꯦꯃꯤꯂꯤꯁꯤꯡ ꯑꯩꯈꯣꯏ ꯃꯃꯥ ꯍꯣꯏ ꯀꯩꯀꯥ ꯃꯌꯥꯝ ꯌꯦꯡꯅꯩꯗꯅꯀꯣ ꯌꯨꯝꯒꯤ ꯃꯤꯁꯤꯡ ꯑꯗꯨꯅ ꯁꯨꯝ ꯌꯦꯡꯕꯅꯤꯅ ꯁꯨꯝ ꯃꯣꯏꯅ ꯑꯃꯨꯛ ꯋꯥꯈꯜ ꯅꯨꯡꯉꯥꯏꯔꯣꯏꯗ꯭ꯔꯥ ꯈꯣꯠꯂꯣꯏꯗ꯭ꯔꯥ ꯍꯥꯏꯅ ꯑꯗꯨꯒꯤ ꯑꯩꯅ ꯚꯤꯗꯤꯑꯣꯁꯦ ꯁꯦꯝꯗꯅ ꯂꯩꯕꯅꯦꯕꯀꯣ ꯑꯗꯣ ꯉꯁꯤꯗꯤ ꯁꯨꯝ ꯁꯦꯝꯃꯒꯦ ꯍꯥꯏꯅ ꯇꯧꯔꯦ ꯑꯗꯣ ꯈꯪꯗꯦ ꯋꯥꯔꯤꯁꯦ ꯀꯔꯤꯗꯒꯤ ꯍꯧꯗꯣꯏꯅꯣ ꯀꯃꯥꯏꯅ ꯇꯧꯗꯣꯏꯅꯣ ꯑꯗꯨꯗꯤ ꯑꯩ ꯍꯥꯏꯕ ꯉꯝꯗ꯭ꯔꯦꯕꯀꯣ ꯍꯥꯏꯗꯤ ꯅꯍꯥꯟꯈꯩꯗꯤ ꯋꯥ ꯉꯥꯡꯕꯗ ꯃꯤꯍꯨꯟ ꯀꯩꯀꯥꯁꯦ ꯀꯩꯁꯨꯝ ꯆꯣꯡꯗꯦꯕꯀꯣ ꯑꯗꯣ ꯉꯁꯤꯗꯤ ꯃꯤꯍꯨꯟꯁꯨ ꯌꯥꯝ ꯆꯣꯡꯉꯤ ꯑꯗꯨꯒꯩꯗꯤ ꯈꯪꯗꯦ ꯑꯃꯨꯛꯐꯥꯎ ꯃꯌꯥꯝ ꯃꯃꯥꯡꯗ ꯁꯨꯃꯥꯏꯅ ꯍꯥꯏꯗꯤ ꯂꯤꯊꯣꯛꯇꯕꯅꯤꯅ ꯑꯩ ꯈꯪꯗꯦ ꯀꯃꯥꯏꯅ ꯍꯥꯏꯗꯣꯏꯅꯣ ꯑꯗꯣ ꯃꯌꯥꯝꯅꯁꯨ ꯃꯌꯥꯝ ꯍꯪꯕꯤꯔꯛꯑꯦꯕꯀꯣ ꯔꯤꯄꯣꯔꯠ ꯂꯥꯛꯑꯒ ꯚꯤꯗꯤꯑꯣ ꯃꯈꯥ ꯅꯝꯃꯛꯎ ꯑꯗꯨꯒꯩꯗꯤ ꯃꯤ ꯈꯔ ꯑꯃꯅꯁꯨ ꯍꯥꯏꯗꯤ ꯅꯨꯄꯤꯅꯤꯅ ꯑꯗꯩ ꯃꯧꯁꯨ ꯑꯣꯏꯔꯕꯅꯤꯅ ꯍꯣꯁꯄꯤꯇꯥꯜ ꯆꯠꯄ ꯍꯥꯏꯁꯤꯗꯤ ꯁꯨꯝ ꯃꯁꯥ ꯑꯗꯨꯝ ꯇꯥꯕꯅꯤꯀꯣ ꯀꯔꯤ ꯑꯣꯏꯔꯝꯗꯣꯏꯅꯣ ꯍꯥꯏꯗꯣ ꯑꯗꯨ ꯅꯠꯇꯕꯤꯗꯁꯨ ꯃꯌꯥꯝ ꯍꯣꯁꯄꯤꯇꯥꯜ ꯆꯠꯅꯩ ꯅꯠꯇ꯭ꯔꯥ ꯑꯗꯨ ꯑꯣꯏꯔꯒꯁꯨ ꯃꯌꯥꯝꯒꯤ ꯋꯥꯈꯟꯗꯣ ꯑꯗꯨꯒ ꯑꯣꯏꯅ ꯆꯤꯡꯁꯜꯂꯦꯕꯀꯣ ꯑꯗꯨꯅ ꯃꯌꯥꯝꯒꯤ ꯋꯥꯈꯟꯗꯨꯁꯨ ꯁꯦꯡꯗꯣꯛꯆꯒꯦ ꯍꯥꯏꯅꯀꯣ ꯑꯩꯅ ꯚꯤꯗꯤꯑꯣꯁꯦ ꯁꯦꯝꯃꯒꯦ ꯍꯥꯏꯅ ꯇꯧꯕꯅꯦꯕꯀꯣ ꯑꯗꯣ ꯃꯤ ꯃꯌꯥꯝꯅꯁꯨ ꯈꯜꯂꯤ ꯑꯩꯁꯦ ꯄ꯭ꯔꯦꯒꯅꯦꯟ ꯑꯣꯏꯔ ꯃꯥꯜꯂꯦ ꯍꯥꯏꯅꯀꯣ ꯑꯗꯩ ꯃꯤ ꯃꯌꯥꯝꯅꯁꯨ ꯍꯪꯉꯛꯏ ꯒꯨꯗ ꯅ꯭ꯌꯨꯁꯂꯥ ꯄ꯭ꯔꯦꯒꯅꯦꯟ ꯑꯣꯏꯔꯕ ꯑꯉꯥꯡ ꯂꯩꯔꯕ ꯃꯌꯥꯝ ꯍꯪꯉꯛꯑꯦꯕꯀꯣ ꯑꯗꯣ ꯈꯪꯗꯦ ꯀꯃꯥꯏꯅ ꯍꯥꯏꯗꯣꯏꯅꯣ ꯍꯥꯏꯁꯦ ꯑꯩ ꯅꯍꯥꯟꯈꯩꯒꯤ ꯁꯨꯛ ꯌꯥꯝ ꯀꯨꯏꯅ ꯚꯤꯗꯤꯑꯣ ꯁꯦꯝꯃꯛꯄꯗ ꯋꯥ ꯉꯥꯡꯉꯛꯄꯗꯀꯣ ꯁꯨꯃꯥꯏꯅ ꯃꯤꯍꯨꯟ ꯆꯣꯡꯕ ꯈꯣꯠꯄ ꯑꯃꯨꯛ ꯇꯧꯖꯗ꯭ꯔꯤꯕꯀꯣ ꯍꯟꯗꯛꯅ ꯑꯍꯥꯟꯕꯅꯤ ꯐꯅ ꯅꯧꯔꯤꯉꯩꯗ ꯑꯗꯨꯅ ꯇꯣꯉꯥꯟꯕꯅꯤꯅꯀꯣ ꯑꯗꯣ ꯉꯁꯤꯗꯤ ꯋꯥ ꯉꯥꯡꯕꯁꯦ ꯑꯩꯗꯤ ꯀꯩꯅꯣꯝ ꯇꯧꯋꯦꯕꯀꯣ ꯑꯗꯨꯕꯨ ꯃꯌꯥꯝꯅ ꯍꯥꯏꯗꯤ ꯑꯩꯕꯨ ꯅꯨꯡꯁꯤꯕꯤꯕꯒꯤꯅꯦꯕꯀꯣ ꯍꯪꯕꯤꯔꯛꯏꯗꯣ ꯃꯌꯥꯝ ꯍꯥꯏꯔꯛꯏꯕ ꯑꯗꯨꯗꯨꯅ ꯑꯩꯅ ꯚꯤꯗꯤꯑꯣꯁꯦ ꯁꯦꯝꯖꯔꯛꯄꯅꯤ ꯑꯁꯤꯒꯤꯇꯪ ꯑꯣꯏꯗꯤ ꯑꯩ ꯚꯤꯗꯤꯑꯣꯗꯣ ꯁꯦꯝꯗ꯭ꯔꯁꯨ ꯌꯥꯕꯅꯦꯕꯀꯣ ꯑꯗꯨꯒ ꯃꯤ ꯃꯌꯥꯝꯅ ꯍꯪꯉꯛꯏꯕ ꯒꯨꯗ ꯅ꯭ꯌꯨꯁꯂꯥ ꯅꯪ ꯄ꯭ꯔꯦꯒꯅꯦꯟ ꯑꯣꯏꯔꯕ ꯁꯨꯃꯥꯏꯅ ꯃꯌꯥꯝ ꯍꯪꯉꯛꯄꯗꯣꯀꯣ ꯍꯥꯏꯗꯤ ꯃꯌꯥꯝꯅ ꯋꯥꯈꯟꯗꯣ ꯂꯥꯟꯅ ꯑꯗꯨꯝ ꯍꯥꯏꯗꯤ ꯑꯣꯏꯁꯨ ꯑꯣꯏꯗꯕꯗꯨꯒ ꯑꯣꯏꯌꯦꯅ ꯈꯜꯂꯒ ꯆꯠꯈꯤꯕꯗꯨꯗꯤ ꯅꯨꯡꯉꯥꯏꯇꯦꯅꯀꯣ ꯑꯩꯁꯨ ꯍꯥꯏꯗꯤ ꯅꯨꯡꯉꯥꯏꯇꯦꯅꯀꯣ ꯑꯗꯨꯗꯨꯅ ꯑꯩꯅ ꯚꯤꯗꯤꯑꯣꯁꯦ ꯁꯦꯝꯃꯛꯄꯅꯦꯕꯀꯣ ꯁꯨꯛ ꯀꯨꯏꯕꯁꯤꯗꯤ ꯑꯩ ꯁꯦꯝꯃꯔꯣꯏꯒꯦꯗ ꯀꯩꯗꯧꯔꯨꯗꯣꯏꯅꯣ ꯍꯥꯏꯅ ꯈꯜꯂꯒ ꯂꯩꯔꯛꯄꯅꯤ ꯀꯩꯒꯤꯅꯣ ꯍꯥꯏꯗ ꯁꯨꯝ ꯀꯃꯥꯏ ꯍꯥꯏꯅꯤ ꯑꯇꯣꯞꯄ ꯋꯥꯔꯤ ꯑꯣꯏꯗꯤ ꯀꯩꯁꯨꯝ ꯅꯠꯇꯕꯀꯣ ꯑꯗꯨꯅ ꯁꯨꯝ ꯍꯥꯏꯗꯤ ꯈꯪꯗꯦ ꯏꯁꯥ ꯏꯊꯟꯇ ꯀꯝꯐꯣꯔꯇꯦꯕꯜ ꯑꯣꯏꯗꯕꯗꯣ ꯑꯗꯨꯃꯥꯏꯅ ꯑꯣꯏꯔꯦꯕꯀꯣ ꯑꯗꯨꯕꯨ ꯐꯔꯦ ꯖꯍꯥ ꯑꯣꯏꯔꯁꯅꯨꯀꯣ ꯁꯦꯝꯃꯒꯦ ꯍꯥꯏꯅ ꯈꯜꯂꯕꯅꯤꯅ ꯁꯦꯝꯃꯅꯤ ꯖꯍꯥ ꯇꯧꯅ ꯑꯗꯩ ꯃꯌꯥꯝꯅꯁꯨ ꯍꯥꯏꯕꯤꯔꯛꯄꯩ ꯃꯇꯨꯡ ꯏꯟꯅ ꯑꯗꯨꯝ ꯃꯌꯥꯝꯒꯤ ꯍꯥꯏꯗꯤ ꯀꯣꯏꯁꯟꯁꯤꯡꯗꯨꯒꯤ ꯑꯟꯁꯔꯁꯨ ꯑꯗꯨꯝ ꯄꯤꯖꯒꯦ ꯍꯥꯏꯅ ꯑꯩꯅ ꯁꯦꯝꯕꯅꯦꯕꯀꯣ ꯑꯗꯣ ꯑꯍꯥꯟꯕꯗꯒꯤ ꯍꯧꯅꯀꯣ ꯑꯁꯤꯁꯦ ꯑꯩꯅ ꯀꯩꯅꯣꯗ ꯏꯃꯥꯅꯨꯌꯦꯜ ꯍꯣꯁꯄꯤꯇꯥꯜꯗꯣ ꯑꯗꯨꯗꯨꯒ ꯑꯍꯥꯟꯕ ꯌꯦꯡꯉꯛꯄꯅꯦꯕꯀꯣ 2023ꯗꯀꯣ ꯑꯩ ꯌꯨꯝꯗ ꯂꯩ ꯃꯇꯝꯗꯣ ꯑꯩ ꯁꯤꯗ ꯂꯥꯛꯄꯗꯤ ꯀꯨꯏꯗ꯭ꯔꯤꯅꯀꯣ ꯑꯣꯛꯇꯣꯕꯔ ꯂꯣꯏꯔꯝꯗꯥꯏꯗꯇꯅꯤꯅ ꯂꯥꯛꯏꯗꯣ ꯅꯕꯦꯝꯕꯔ ꯆꯪꯉꯛꯄꯗ ꯅꯕꯦꯝꯕꯔꯗ ꯂꯥꯛꯏꯅꯤ ꯍꯥꯏꯕ ꯆꯞ ꯃꯥꯟꯅꯩ ꯁꯤꯁꯨ ꯑꯗꯨꯝ ꯅꯕꯦꯝꯕꯔ ꯌꯧꯔꯦ ꯑꯩ ꯌꯨꯝꯗ ꯅꯕꯦꯝꯕꯔꯗ ꯂꯥꯛꯏꯅꯤ ꯑꯗꯣ ꯌꯨꯝꯗ ꯂꯩꯉꯩ ꯃꯇꯝꯗ ꯑꯩꯅ ꯂꯃꯤꯅꯥꯗ ꯍꯥꯟꯅ ꯌꯦꯡꯉꯛꯏꯕꯀꯣ ꯑꯩꯈꯣꯏ ꯁꯣꯝꯗꯗꯤ ꯂꯃꯤꯅꯥ ꯍꯥꯏꯔ ꯈꯪꯅꯕꯅꯤ ꯑꯗꯣ ꯑꯍꯥꯟꯕꯗꯀꯣ ꯑꯩꯁꯦ ꯂꯩꯁꯥꯏꯉꯩꯗꯤ ꯀꯩꯝ ꯇꯧꯔꯝꯗꯦꯀꯣ ꯃꯧ ꯑꯣꯏꯔꯒꯁꯨ ꯀꯩꯝ ꯇꯧꯔꯝꯗꯦꯕꯀꯣ ꯆꯍꯤ 1.5-2 ꯁꯨꯔꯝꯗꯥꯏ 1.5 ꯁ꯭ꯋꯥꯏ ꯁꯨꯔꯝꯗꯥꯏꯁꯤꯒꯅꯦꯕ ꯍꯥꯏꯗꯤ ꯈ꯭ꯋꯥꯡꯁꯦ ꯌꯥꯝ ꯁꯥꯊꯤꯅ ꯅꯥꯕ ꯈ꯭ꯋꯥꯡ ꯅꯥꯕ ꯍꯥꯏꯕꯨ ꯊꯕꯛꯀꯁꯦ ꯁꯨꯕ ꯉꯝꯗꯕ ꯐꯥꯔꯁꯇꯗꯤ ꯈꯤꯇꯪ ꯅꯥꯔꯝꯃꯦꯕꯀꯣ ꯑꯗꯣ ꯂꯣꯏꯔꯒ ꯅꯣꯡꯃꯗꯤ ꯑꯞꯇꯥꯗ ꯈ꯭ꯋꯥꯡꯁꯦ ꯄꯨꯔꯥ ꯅꯥꯗꯅ ꯁꯔꯨꯁꯦ ꯑꯗꯨꯃꯥꯏꯅ ꯆꯞ ꯇꯤꯡꯉ ꯂꯩꯕ ꯋꯥꯅꯤ
ꯐꯝꯕꯁꯨ ꯉꯝꯗꯦ, ꯇꯨꯝꯕꯁꯨ ꯉꯝꯗꯦ, ꯍꯤꯞꯄꯁꯨ ꯉꯝꯗꯦ, ꯆꯥꯛ ꯆꯥꯕꯁꯨ ꯉꯝꯗꯦ, ꯑꯗꯨꯛꯀꯤ ꯃꯇꯤꯛ ꯌꯥꯝ ꯀꯟꯅ ꯅꯨꯃꯤꯠ 4-5ꯅꯤꯃꯨꯛꯇꯤ ꯑꯩ ꯈ꯭ꯋꯥꯡꯁꯦ ꯌꯥꯝ ꯀꯟꯅ ꯅꯥꯔꯨꯔꯦꯕꯀꯣ, ꯁꯥꯊꯤꯅ ꯅꯥꯔꯨꯔꯦ. ꯑꯗꯨꯒꯩꯗꯤ ꯑꯗꯨꯝ ꯌꯨꯝꯗꯁꯨ ꯑꯗꯨꯝ ꯋꯥꯔꯤ ꯇꯧꯔꯤꯅꯀꯣ, ꯑꯩꯈꯣꯏ ꯃꯃꯥ ꯍꯣꯏꯗꯁꯨ ꯑꯗꯨꯝ ꯋꯥꯔꯤ ꯇꯧꯕ ꯈꯣꯠꯄ ꯑꯗꯨꯃꯥꯏꯅ ꯁꯨꯝ ꯇꯧꯔꯦ. ꯑꯗꯨꯒꯩꯗꯤ ꯃꯃꯥ ꯍꯣꯏ ꯇꯧꯔꯒ ꯍꯣꯁꯄꯤꯇꯥꯜ ꯆꯠꯂꯦ. ꯍꯣꯁꯄꯤꯇꯥꯜ ꯆꯠꯂꯒ ꯀꯔꯤ ꯆꯠꯂꯝꯃꯤꯅ ꯕ꯭ꯂꯗ ꯇꯦꯁ ꯇꯧꯔꯦ. ꯑꯗꯨꯒꯩꯗꯤ ꯊꯥꯏꯔꯣꯏꯗꯇꯤ ꯆꯦꯛ ꯇꯧꯗꯦꯕꯀꯣ, PCO ꯆꯦꯛ ꯇꯧꯔꯤ. ꯑꯗꯨꯒꯩꯗꯤ ꯁꯣꯅꯣꯒ꯭ꯔꯥꯐꯤ ꯍꯥꯏꯗꯤ ꯐꯥꯔꯁꯇ ꯁꯣꯅꯣꯒ꯭ꯔꯥꯐꯤ ꯇꯧꯗꯦꯕꯀꯣ, PCO ꯍꯥꯏꯕ꯭ꯔꯥ ꯀꯩꯅꯣ ꯑꯗꯨꯗꯣ ꯇꯧꯔꯦ. ꯑꯗꯨ ꯂꯣꯏꯔꯒ ꯕ꯭ꯂꯗ ꯇꯦꯁ, ꯌꯨꯔꯤꯟ ꯇꯦꯁ ꯄꯨꯝꯅꯃꯛꯇꯣ ꯇꯧꯔ ꯃꯇꯨꯡꯗ ꯂꯣꯏꯅ ꯅꯣꯔꯃꯦꯜ ꯂꯥꯛꯄ. ꯑꯗꯨꯒ ꯅꯣꯔꯃꯦꯜ ꯂꯥꯛꯑꯒ ꯀꯩꯒꯤꯅꯣ ꯈ꯭ꯋꯥꯡꯁꯨ ꯌꯥꯝ ꯅꯥꯏꯁꯦ ꯍꯥꯏꯅ ꯁꯣꯅꯣꯒ꯭ꯔꯥꯐꯤ ꯇꯧꯊꯣꯛꯁꯦꯅ ꯁꯣꯅꯣꯒ꯭ꯔꯥꯐꯤ ꯇꯧꯕꯅꯦꯕꯀꯣ. ꯁꯣꯅꯣꯒ꯭ꯔꯥꯐꯤ ꯇꯧꯕꯁꯤꯒꯗꯤ ꯏꯁꯇꯣꯟ ꯂꯩꯔꯝꯃꯦꯀꯣ, ꯅꯨꯡ ꯂꯩꯔꯝꯃꯦ ꯀꯤꯠꯅꯤꯗꯀꯣ. ꯄꯨꯛꯇ ꯂꯩꯍꯧꯗꯕ ꯂꯥꯏꯕꯛ ꯌꯥꯝ ꯐꯩ, ꯀꯤꯠꯅꯤꯗꯅꯦꯕꯀꯣ. ꯑꯗꯣ ꯅꯨꯡꯗꯨꯁꯨ ꯌꯥꯝ ꯆꯥꯎꯗꯦ. ꯑꯩꯈꯣꯏꯗꯤ ꯍꯥꯏꯗꯤ ꯀꯨꯏꯅ ꯂꯩꯔꯒ ꯆꯠꯄꯗꯣ ꯅꯠꯇꯦꯕꯀꯣ, ꯑꯩꯈꯣꯏꯒꯤ ꯄꯨꯛꯀ ꯌꯥꯝꯅ ꯊꯤꯜꯂꯛꯑꯒ ꯑꯗꯩ ꯈ꯭ꯋꯥꯡꯒ ꯁꯨꯝ ꯅꯥ ꯂꯩꯔꯒ ꯀꯃꯥꯏꯅ ꯊꯔꯣ ꯃꯥꯔꯣꯒ ꯑꯣꯜꯂꯒ ꯆꯠꯄꯗꯣ ꯑꯗꯨꯃꯥꯏꯅ ꯅꯠꯇꯕꯅꯤꯅ ꯈꯤꯇꯪ ꯅꯥꯔꯛꯄ ꯆꯠꯄꯅꯤꯅ ꯌꯦꯡꯊꯣꯛꯎꯔꯃꯤꯅꯀꯣ, ꯅꯨꯡꯁꯦ ꯌꯥꯝꯅ ꯆꯥꯎꯕ ꯂꯩꯔꯝꯗ꯭ꯔꯦꯀꯣ. 1.6 ꯍꯥꯏꯕꯅꯦ ꯃꯣꯏꯅ ꯍꯥꯏꯕꯗꯤ ꯃꯣꯁꯣꯔꯤ ꯃꯔꯨ ꯑꯗꯨꯃꯥꯏꯅ ꯆꯥꯎꯔꯦꯅ ꯍꯥꯏꯕꯀꯣ. ꯑꯗꯨꯏꯁꯨ ꯑꯍꯥꯟꯕꯅꯤꯅ ꯑꯗꯨꯏꯗꯤ ꯋꯥꯈꯜꯁꯨ ꯅꯨꯡꯉꯥꯏꯇ꯭ꯔꯦꯀꯣ. ꯀꯩꯅꯣꯅꯦ ꯁꯨꯃꯥꯏꯅ ꯀꯃꯥꯏꯅ ꯅꯨꯡ ꯂꯩꯔꯤꯅꯣ ꯈꯣꯠꯂꯤꯅꯣ, ꯑꯩꯅ ꯀꯞꯁꯨ ꯀꯞꯄꯦ, ꯋꯥꯈꯜ ꯅꯨꯡꯉꯥꯏꯇ꯭ꯔꯦ. ꯑꯗꯨꯒ ꯗꯣꯛꯇꯔꯅ ꯍꯥꯏꯔꯦ ꯌꯥꯝꯅ ꯆꯥꯎꯕ ꯅꯠꯇꯦ, ꯏꯁꯤꯡ ꯊꯛꯑꯣ, ꯍꯤꯗꯥꯛꯅ ꯁꯨꯝ ꯆꯠꯀꯅꯤ, ꯀꯔꯤꯝ ꯇꯧꯕ ꯃꯊꯧ ꯇꯥꯔꯣꯏ ꯈꯣꯠꯂꯣꯏ ꯑꯗꯨꯃꯥꯏꯅ ꯍꯥꯏꯔꯒ ꯍꯤꯗꯥꯛ ꯏꯔ ꯄꯤꯔꯦꯅꯀꯣ. ꯑꯗꯨ ꯂꯩꯔꯒ ꯍꯤꯗꯥꯛꯁꯦ ꯃꯣꯏꯅ ꯊꯥ 3ꯒꯤ ꯀꯣꯔꯁ ꯄꯤꯔꯛꯄꯅꯦꯕꯀꯣ. ꯑꯗꯣ ꯇꯁꯦꯡꯅꯗꯤ ꯑꯩꯁꯦ ꯍꯥꯟꯅ ꯏꯁꯤꯡꯁꯦ ꯁꯨꯡꯊꯛ ꯊꯛꯑꯝꯗꯦꯕꯀꯣ. ꯂꯩꯁꯥꯔꯤꯉꯩꯗ ꯏꯁꯤꯡ ꯌꯥꯝꯅ ꯊꯛꯀꯟꯗꯦꯕ ꯑꯩꯁꯦ. ꯆꯥꯛ ꯆꯥꯔꯁꯨ, ꯆꯥꯛ ꯌꯥꯝ ꯆꯥꯔꯁꯨ ꯂꯣꯏꯔꯒ ꯆꯥꯛ ꯆꯥꯔꯒ ꯏꯁꯤꯡ ꯈꯤꯇꯪ ꯊꯛꯄ ꯑꯗꯨꯃꯥꯏꯅ ꯇꯧꯋꯦꯕꯀꯣ. ꯏꯁꯤꯡ ꯊꯛꯃꯟꯗꯅꯁꯨ ꯀꯩꯅꯣ ꯇꯧꯔꯕ ꯈꯪꯗꯦ. ꯑꯗꯨꯗꯩꯗꯤ ꯏꯁꯤꯡ ꯌꯥꯝ ꯊꯛꯎ, ꯍꯤꯗꯥꯛ ꯃꯇꯝ ꯅꯥꯏꯅ ꯆꯥꯎ ꯈꯣꯠꯂꯨ ꯍꯥꯏꯔꯛꯄꯗꯒꯤ ꯑꯩꯁꯦ ꯊꯥ 2ꯐꯥꯎ ꯁꯨꯗꯦ ꯑꯩꯅ ꯍꯤꯗꯥꯛ ꯆꯥꯏꯁꯦ. ꯄꯨꯔꯥ ꯊꯥ 1.5 ꯃꯨꯛꯇꯅꯦꯕ ꯑꯩꯅ ꯍꯤꯗꯥꯛ ꯆꯥꯏꯁꯦꯀꯣ. ꯑꯗꯨ ꯂꯣꯏꯔꯒ ꯃꯣꯏꯅ ꯍꯥꯏꯔꯛꯄ ꯃꯇꯝꯗꯨꯒꯅꯦꯕꯀꯣ ꯑꯩꯅ ꯁꯣꯅꯣꯒ꯭ꯔꯥꯐꯤ ꯇꯧꯔꯤꯁꯦ. ꯍꯥꯏꯗꯤ ꯍꯤꯗꯥꯛ ꯐꯅ ꯆꯥꯗ꯭ꯔꯁꯨ ꯆꯥꯡꯅ ꯇꯧꯗꯦꯕꯀꯣ, ꯊꯥ 3 ꯃꯇꯨꯡꯗ ꯇꯧꯕꯅꯦꯕ. ꯑꯗꯨ ꯃꯇꯨꯡꯗ ꯇꯧꯕꯗꯗꯤ ꯅꯨꯡ ꯂꯩꯔꯝꯗ꯭ꯔꯦꯕꯀꯣ. ꯑꯩꯅ ꯁꯤꯅꯦꯕꯀꯣ ꯔꯤꯄꯣꯔꯠꯇꯣ. ꯀꯩꯅꯣ ꯇꯧꯕꯒꯤ ꯀꯤꯠꯅꯤꯗ ꯅꯨꯡ ꯂꯩꯕꯩꯗꯣ. ꯅꯨꯡꯗꯨꯁꯨ ꯌꯥꯝꯅ ꯆꯥꯎꯗꯦꯕꯀꯣ, ꯀꯩꯅೋ 1.6 ꯃꯨꯛꯇꯪ ꯆꯥꯎꯋꯤ, ꯃꯣꯁꯣꯔꯤ ꯃꯔꯨꯛꯇꯅꯦꯕꯀꯣ. ꯑꯗꯣ ꯑꯩ ꯊꯥ 1.5 ꯍꯤꯗꯥꯛ ꯆꯥꯔꯒ ꯃꯊꯪ ꯁꯣꯅꯣꯒ꯭ꯔꯥꯐꯤ ꯇꯧꯕꯗꯗꯤ ꯑꯗꯣ ꯂꯩꯔꯝꯗ꯭ꯔꯦꯕꯀꯣ, ꯅꯨꯡ ꯂꯩꯇ꯭ꯔꯦꯕ. ꯑꯗꯨ ꯂꯣꯏꯔꯦ, ꯐꯔꯦ. ꯂꯣꯏꯔꯒ ꯁꯤꯒ ꯑꯃꯨꯛ ꯂꯥꯛꯑꯦꯀꯣ. ꯁꯤꯒ ꯂꯥꯛꯄꯁꯤꯗꯤ 2024ꯗꯅꯤ ꯍꯥꯏꯕ, 24 ꯅꯠꯇꯦ 2023ꯗꯅꯤ. ꯑꯗꯨ ꯑꯣꯏꯔꯁꯨ ꯂꯥꯁꯇꯅꯦꯕꯀꯣ, ꯅꯕꯦꯝꯕꯔꯗ ꯂꯥꯛꯏꯅꯦꯕ ꯑꯩꯈꯣꯏ. ꯑꯩꯈꯣꯏꯅ ꯊꯣꯛꯂꯛꯄꯗꯤ ꯑꯣꯛꯇꯣꯕꯔ ꯂꯣꯏꯔꯝꯗꯥꯏ ꯊꯣꯛꯂꯛꯄꯅꯤ. ꯑꯗꯨ ꯁꯤꯒ ꯆꯠꯂꯛꯄꯗꯤ ꯑꯗꯨꯝ ꯅꯕꯦꯝꯕꯔ ꯑꯣꯏꯔꯦꯕꯀꯣ. ꯑꯗꯨ ꯂꯩꯔꯒ ꯁꯤꯒ ꯂꯥꯛꯑ ꯃꯇꯨꯡꯗ ꯊꯥ 1ꯃꯨꯛꯀꯤ ꯃꯇꯨꯡꯗꯀꯣ ꯄꯨꯛꯁꯦ, ꯈꯣꯏꯗꯧꯁꯤꯒꯤ ꯃꯈꯥꯗꯀꯣ ꯌꯥꯝꯅ ꯂꯦꯡꯕ ꯈꯣꯠꯄꯁꯦ ꯉꯥꯏꯍꯥꯛ ꯂꯩꯇꯅ ꯑꯗꯨꯝ ꯂꯦꯡ ꯈꯣꯠꯅ ꯇꯧꯕꯀꯣ. ꯑꯗꯩꯗꯤ ꯀꯣꯛꯁꯨ ꯉꯥꯎꯕ ꯈꯣꯠꯄ. ꯑꯗꯨꯒ ꯗꯥꯛꯇꯔꯗ ꯌꯦꯡꯊꯣꯛꯎꯔꯁꯤ ꯍꯥꯏꯅ ꯑꯗꯨꯒꯩꯗꯤ ꯗꯥꯛꯇꯔꯗ ꯆꯠꯄꯅꯦꯕꯀꯣ. ꯗꯥꯛꯇꯔ ꯆꯠꯂꯒꯗꯤ ꯃꯣꯏꯅ ꯑꯜꯇ꯭ꯔꯥꯁꯥꯎꯟ ꯇꯧ ꯍꯥꯏꯅ ꯑꯜꯇ꯭ꯔꯥꯁꯥꯎꯟ ꯇꯧꯔꯦꯕꯀꯣ. ꯑꯗꯣ ꯑꯜꯇ꯭ꯔꯥꯁꯥꯎꯟꯗꯨꯁꯨ ꯄꯨꯔꯥ ꯅꯣꯔꯃꯦꯜ ꯂꯥꯛꯏ. ꯑꯗꯨꯒꯤ ꯇꯧꯈꯤꯕ ꯑꯜꯇ꯭ꯔꯥꯁꯥꯎꯟꯗꯨꯅ ꯁꯤꯒ ꯂꯩꯔꯦꯕꯀꯣ. ꯑꯗꯨꯒ ꯅꯨꯡꯒꯤ ꯇꯧꯈꯤꯕꯗꯨꯅ ꯁꯤꯒ ꯂꯩꯔꯦꯕꯀꯣ. ꯑꯁꯤ ꯑꯅꯤꯁꯤꯅꯦꯕ. ꯑꯗꯣ ꯑꯜꯇ꯭ꯔꯥꯁꯥꯎꯟꯗꯨꯁꯨ ꯅꯣꯔꯃꯦꯜ ꯂꯥꯛꯑꯦ, ꯀꯔꯤꯝ ꯂꯩꯇꯦꯕꯀꯣ. ꯑꯗꯨꯒ ꯃꯇꯨꯡꯗ ꯃꯣꯏꯅ ꯊꯥꯏꯔꯣꯏꯗ ꯆꯦꯛ ꯇꯧ ꯍꯥꯏꯅ ꯍꯥꯏꯔꯦ. ꯀꯩꯅꯣ ꯑꯁꯤꯒꯤ ꯍꯥꯟꯅꯒꯤ ꯌꯦꯡꯍꯟꯕꯁꯤꯡꯁꯤꯁꯨ ꯃꯣꯏꯗ ꯌꯦꯡꯍꯟꯕꯅꯤꯅ ꯀꯩꯅꯣ PCOꯗꯨꯗꯤ ꯅꯣꯔꯃꯦꯜ ꯂꯩꯕꯅꯤꯅ ꯀꯩꯁꯨꯝ ꯆꯦꯛ ꯇꯧꯕ ꯃꯊꯧ ꯇꯥꯗ꯭ꯔꯦꯕꯀꯣ. ꯑꯗꯣ ꯂꯣꯏꯔꯒ ꯑꯃꯨꯛ ꯊꯥꯏꯔꯣꯏꯗ ꯆꯦꯛ ꯇꯧꯔꯦ, ꯑꯗꯩ ꯕ꯭ꯂꯗ ꯇꯦꯁ ꯇꯧꯔꯦ. ꯑꯗꯨꯁꯤꯡꯗꯨꯁꯨ ꯂꯣꯏꯅ ꯅꯣꯔꯃꯦꯜ ꯂꯥꯛꯑꯦꯀꯣ. ꯄꯨꯝꯅꯃꯛ ꯂꯣꯏꯅ ꯅꯣꯔꯃꯦꯜꯅꯦꯕ, ꯀꯩꯅꯣ ꯇꯧꯕ ꯂꯩꯇꯦ. ꯁꯤꯒꯅ ꯊꯥꯏꯔꯣꯏꯗꯀꯤ ꯂꯩꯔꯦꯕꯀꯣ. ꯑꯁꯤꯁꯨ ꯂꯣꯏꯅ ꯅꯣꯔꯃꯦꯜ ꯂꯥꯛꯏ. ꯑꯗꯨꯒ ꯀꯔꯤꯒꯤꯅꯣ ꯁꯨꯃꯥꯏꯅ ꯇꯧꯔꯤꯁꯦ ꯈꯣꯠꯂꯤꯁꯦ ꯍꯥꯏꯅ ꯑꯗꯨꯝ ꯈꯟꯅꯔꯤꯕꯀꯣ. ꯍꯥꯏꯗꯤ ꯂꯩꯗꯅꯀꯣ, ꯅꯨꯡ ꯂꯩ ꯃꯇꯝꯗꯗꯤ ꯄꯤꯔꯤꯌꯗ ꯃꯇꯝ ꯆꯥꯅ ꯂꯥꯛꯇꯕ ꯈꯣꯠꯇꯕ ꯁꯨꯃꯥꯏꯅ ꯃꯌꯥꯝ ꯄ꯭ꯔꯣꯕ꯭ꯂꯦꯝ ꯂꯩꯅꯀꯣ. ꯑꯗꯨꯁꯤꯡꯗꯨꯁꯨ ꯅꯠꯇꯦ, ꯑꯗꯨꯝ ꯂꯥꯛꯑꯦ. ꯑꯗꯨꯒ ꯃꯣꯏꯅ ꯁꯨꯝ ꯍꯤꯗꯥꯛꯁꯨ ꯌꯥꯝꯅ ꯆꯥꯗ꯭ꯔꯦꯕꯀꯣ. ꯀꯔꯤꯝ ꯑꯅꯥꯕ ꯂꯩꯇꯕꯅꯤꯅ ꯀꯔꯤ ꯍꯤꯗꯥꯛꯅꯣ ꯆꯥꯗꯣꯏꯕ. ꯑꯗꯣ ꯍꯧꯖꯤꯛꯄꯨꯗꯤ ꯀꯩꯁꯨꯝ ꯇꯧꯗꯦ, ꯐꯔꯦꯕꯀꯣ. ꯄꯨꯝꯅꯃꯛ ꯌꯦꯡꯊꯣꯛꯑꯦ, ꯍꯤꯗꯥꯛ 1-2 ꯑꯗꯨꯝ ꯆꯥꯔꯦꯀꯣ, ꯅꯨꯃꯤꯠ 12ꯃꯨꯛꯀꯤ. ꯑꯗꯣ ꯀꯩꯁꯨꯝ ꯇꯧꯗ꯭ꯔꯦ, ꯐꯔꯦ. ꯑꯗꯣ ꯌꯦꯡꯍꯜꯂꯦ, ꯍꯧꯖꯤꯛ ꯂꯣꯏꯅ ꯅꯣꯔꯃꯦꯜꯅꯦꯕꯀꯣ. ꯑꯗꯣ ꯅꯣꯔꯃꯦꯜ ꯑꯣꯏꯔ ꯃꯇꯨꯡꯀꯣ, ꯇꯁꯦꯡꯅ ꯍꯥꯏꯔꯒꯗꯤ ꯑꯩꯅ ꯁꯤꯒꯤ ꯚꯤꯗꯤꯑꯣꯁꯦꯀꯣ ꯅꯝꯃꯛꯇ꯭ꯔꯁꯨ ꯌꯥꯕ ꯚꯤꯗꯤꯑꯣꯅꯤ, ꯀꯩꯁꯨꯝ ꯂꯩꯇ꯭ꯔꯦꯕꯀꯣ. ꯑꯗꯣ ꯑꯩꯅ ꯍꯥꯏꯗꯤ ꯃꯌꯥꯝꯗ ꯁꯦꯡꯗꯣꯛꯆꯅꯤꯡꯕꯀꯣ. ꯃꯔꯝꯗꯤ ꯃꯤ ꯃꯌꯥꯝꯅ ꯍꯪꯉꯛꯏꯕꯀꯣ, ꯄ꯭ꯔꯦꯒꯅꯦꯟ ꯑꯣꯏꯔꯦ. ꯃꯤ ꯃꯌꯥꯝ ꯑꯃꯅꯁꯨ ꯈꯪꯉꯦ ꯑꯩꯁꯦ ꯄ꯭ꯔꯦꯒꯅꯦꯟ ꯑꯣꯏꯔꯦ ꯁꯤꯅꯤ. ꯑꯗꯣ ꯇꯁꯦꯡꯅꯗꯤ ꯄ꯭ꯔꯦꯒꯅꯦꯟ ꯀꯩꯁꯨꯝ ꯑꯣꯏꯗꯦ. ꯑꯗꯣ ꯃꯤ ꯃꯌꯥꯝ ꯑꯃꯅ ꯍꯪꯉꯛꯏꯕꯀꯣ, ꯒꯨꯗ ꯅ꯭ꯌꯨꯁꯂ. ꯑꯗꯨ ꯈꯛꯇꯪꯈꯛ ꯁꯦꯡꯗꯣꯛꯆꯕꯒꯤꯗꯃꯛꯇ ꯑꯩꯅ ꯚꯤꯗꯤꯑꯣꯁꯦ ꯁꯦꯝꯖꯔꯛꯄꯅꯤ. ꯇꯁꯦꯡꯅꯗꯤ
ꯒꯨꯗ ꯅ꯭ꯌꯨꯁ ꯀꯩꯁꯨꯝ ꯂꯩꯇꯦꯀꯣ ꯒꯨꯗ ꯅ꯭ꯌꯨꯁꯄꯨꯗꯤ ꯄꯥꯝꯃꯤ ꯄꯥꯝꯗꯕ ꯅꯠꯇꯦ ꯑꯗꯨꯕꯨ ꯂꯩꯇꯦꯀꯣ ꯑꯗꯨꯅꯤ ꯃꯌꯥꯝ ꯑꯃꯁꯨ ꯍꯪꯉꯛꯏꯕꯀꯣ ꯑꯗꯨꯒ ꯉꯁꯤꯁꯨꯀꯣ ꯌꯥꯝꯅ ꯍꯥꯏꯗꯤ ꯅꯨꯡꯁꯤꯕ ꯀꯃꯦꯟ ꯑꯃ ꯂꯥꯛꯏ ꯑꯗꯨꯒꯤ ꯀꯃꯦꯟꯗꯣ ꯑꯩ ꯄꯥꯎꯈꯨꯝꯁꯦ ꯄꯤꯕ ꯉꯝꯗ꯭ꯔꯦꯕꯀꯣ ꯀꯃꯥꯏꯅ ꯍꯥꯏꯗꯤ ꯑꯩ ꯀꯃꯥꯏꯅ ꯑꯗꯨꯒꯤ ꯄꯥꯎꯈꯨꯝꯗꯣ ꯄꯤꯗꯣꯏꯅꯣ ꯑꯗꯨꯒ ꯃꯥꯅ ꯁꯨꯝ ꯃꯦꯁꯦꯖ ꯍꯥꯏꯗꯤ ꯀꯃꯦꯟꯁꯦ ꯑꯅꯤꯔꯛ ꯍꯟꯅ ꯑꯗꯨꯝ ꯊꯥꯔꯛꯑꯦꯕꯀꯣ ꯄꯥꯎꯈꯨꯝ ꯉꯥꯏꯔꯤ ꯈꯣꯠꯂꯦꯅ ꯑꯗꯣ ꯑꯩ ꯄꯥꯎꯈꯨꯝꯁꯦ ꯀꯃꯥꯏꯅ ꯄꯤꯗꯣꯏꯅꯣ ꯈꯪꯗ꯭ꯔꯦ ꯑꯁꯤ ꯍꯦꯛ ꯑꯩ ꯍꯥꯏꯕ ꯍꯧꯔꯛꯑꯗꯤ ꯑꯩ ꯑꯗꯨꯝ ꯈꯔ ꯏꯃꯣꯁꯅꯦꯜ ꯑꯣꯏꯔꯛꯑꯅꯦꯕꯀꯣ ꯃꯌꯥꯝ ꯑꯗꯣ ꯀꯦꯃꯦꯔꯥ ꯃꯃꯥꯡꯗ ꯏꯃꯣꯁꯅꯦꯜ ꯑꯣꯏꯕꯁꯦ ꯅꯨꯡꯗꯤ ꯅꯨꯡꯉꯥꯏꯇꯦ ꯀꯩꯒꯤꯅꯣ ꯍꯥꯏꯗ ꯁꯨꯝ ꯃꯤꯅꯁꯨ ꯋꯥꯈꯟꯗꯣ ꯂꯥꯟꯅ ꯁꯨꯝ ꯈꯟꯈꯤꯅꯤꯅꯀꯣ ꯚ꯭ꯌꯨꯁ ꯄꯥꯝꯕꯩꯗꯃꯛꯇ ꯀꯩꯅꯣ ꯇꯧꯔꯤ ꯃꯥꯅꯦ ꯈꯣꯠꯂꯤ ꯃꯥꯅꯦꯅ ꯑꯗꯨꯃꯥꯏꯅ ꯍꯥꯏꯔꯛꯀꯅꯦꯕꯀꯣ ꯑꯗꯨꯗꯨꯒ ꯍꯪꯉꯛꯏꯕꯀꯣ ꯁꯨꯃꯥꯏꯅ ꯐ꯭ꯌꯨꯆꯔ ꯄ꯭ꯂꯥꯅꯤꯡ ꯂꯩꯇ꯭ꯔꯥ ꯈꯣꯠꯇ꯭ꯔꯥ ꯑꯉꯥꯡ ꯌꯥꯎꯗ꯭ꯔꯤ ꯀꯩꯒꯤꯅꯣ ꯈꯣꯠꯂꯤꯅꯣ ꯍꯥꯏꯅ ꯃꯌꯥꯝ ꯍꯪꯉꯛꯏꯕꯀꯣ ꯐ꯭ꯌꯨꯆꯔ ꯄ꯭ꯂꯥꯅꯤꯡ ꯍꯥꯏꯁꯦ ꯍꯥꯏꯗꯤ ꯄꯣꯠ ꯄꯨꯝꯅꯃꯛꯁꯦ ꯄ꯭ꯂꯥꯅꯤꯡꯗ ꯆꯠꯄ ꯀꯩꯁꯨꯝ ꯌꯥꯗꯦꯕꯀꯣ ꯄꯨꯟꯁꯤ ꯍꯥꯏꯁꯦ ꯑꯩꯅ ꯍꯌꯦꯡꯁꯦ ꯀꯩꯅꯣꯝꯈꯛ ꯊꯕꯛ ꯇꯧꯒꯦ ꯍꯥꯏꯕꯁꯦ ꯍꯌꯦꯡ ꯅꯣꯡꯉꯥꯜꯂꯒ ꯀꯔꯤ ꯑꯣꯏꯗꯣꯏꯅꯣ ꯀꯩꯁꯨꯝ ꯈꯪꯗꯦꯀꯣ ꯑꯗꯨꯒ ꯇꯁꯦꯡꯅꯗꯤ ꯑꯅꯝꯕꯅꯗꯤ ꯄꯣꯛꯄꯗꯩꯅ ꯉꯁꯤ ꯐꯥꯎꯕꯁꯦ ꯑꯩꯅ ꯈꯟꯕꯁꯦ ꯑꯅꯝꯕꯅ ꯑꯃꯨꯛ ꯊꯨꯡꯗꯦꯕꯀꯣ ꯑꯩꯅ ꯈꯟꯕꯅ ꯑꯃ ꯑꯣꯏꯕꯅ ꯑꯃ ꯑꯗꯨꯃꯥꯏꯅ ꯂꯣꯏ ꯇꯧꯏ ꯈꯪꯗꯦ ꯀꯃꯥꯏꯅ ꯍꯥꯏꯗꯣꯏꯅꯣ ꯍꯧꯖꯤꯛꯁꯨꯀꯣ ꯑꯩꯒꯤ ꯚ꯭ꯌꯨꯋꯔꯁꯀꯣ ꯑꯩꯕꯨ ꯅꯨꯡꯁꯤꯅ ꯌꯦꯡꯕꯤꯔꯤꯕ ꯏꯆꯜ ꯑꯃꯅ ꯍꯪꯉꯛꯏꯕꯀꯣ ꯏꯅꯥꯎꯅꯨꯄꯤ ꯍꯥꯏꯗ꯭ꯔꯥ ꯏꯆꯦ ꯍꯥꯏꯗ꯭ꯔꯥ ꯈꯪꯗ꯭ꯔꯦ ꯃꯥꯅ ꯍꯪꯉꯛꯏꯕ ꯑꯩꯉꯣꯟꯗ ꯑꯉꯥꯡ ꯌꯥꯎꯗ꯭ꯔꯤꯕ ꯍꯧꯖꯤꯛꯐꯥꯎ ꯑꯉꯥꯡ ꯀꯩ ꯌꯥꯎꯗ꯭ꯔꯤꯅꯣ ꯐ꯭ꯌꯨꯆꯔ ꯄ꯭ꯂꯥꯅꯤꯡ ꯂꯩꯇ꯭ꯔꯥ ꯈꯣꯠꯇ꯭ꯔꯥ ꯑꯗꯨꯃꯥꯏꯅ ꯍꯪꯉꯛꯏ ꯇꯁꯦꯡꯅꯗꯤ ꯑꯉꯥꯡꯗꯤ ꯌꯥꯝ ꯄꯥꯝꯃꯤ ꯀꯩ ꯄꯥꯝꯃꯣꯏꯗꯣꯏꯅꯣꯗꯤ ꯆꯍꯤ 2 ꯍꯦꯜꯂꯛꯑꯦꯕꯀꯣ 3ꯗꯤ ꯁꯨꯗ꯭ꯔꯤ 2 ꯈꯔ ꯍꯦꯜꯂꯛꯑꯦ ꯑꯗꯣ ꯍꯧꯖꯤꯛꯐꯥꯎ ꯑꯉꯥꯡ ꯌꯥꯎꯗ꯭ꯔꯤ ꯑꯗꯣ ꯀꯃꯥꯏ ꯍꯥꯏꯅꯤ ꯑꯗꯨꯅꯤ ꯃꯌꯥꯝ ꯑꯗꯣ ꯉꯁꯤꯒꯤ ꯚꯤꯗꯤꯑꯣꯁꯤꯗꯤꯀꯣ ꯑꯩ ꯇꯁꯦꯡꯅ ꯍꯥꯏꯗꯤ ꯑꯁꯤ ꯈꯛꯇꯪ ꯁꯦꯡꯗꯣꯛꯆꯔꯛꯀꯦ ꯍꯥꯏꯅ ꯅꯝꯖꯔꯛꯄꯅꯦꯕꯀꯣ ꯑꯩꯅ ꯃꯃꯥꯡꯗ ꯍꯣꯁꯄꯤꯇꯥꯜꯗ ꯆꯠꯄ ꯃꯇꯝꯗ ꯃꯌꯥꯝꯅꯁꯨ ꯁꯨꯝ ꯍꯪꯉꯛꯏꯗꯅꯀꯣ ꯔꯤꯄꯣꯔꯠ ꯂꯥꯛꯑꯀꯥꯟꯗ ꯍꯥꯏꯕꯤꯔꯛꯑꯣ ꯔꯤꯄꯣꯔꯠ ꯂꯥꯛꯑꯀꯥꯟꯗ ꯍꯥꯏꯕꯤꯔꯛꯑꯣ ꯑꯗꯨ ꯑꯣꯏꯗꯤ ꯒꯨꯗ ꯅ꯭ꯌꯨꯁꯂꯥ ꯑꯗꯩꯗꯤ ꯄ꯭ꯔꯦꯒꯅꯦꯟ ꯑꯣꯏꯔꯕ ꯈꯣꯠꯂꯕ ꯃꯌꯥꯝ ꯍꯪꯉꯛꯏꯕꯀꯣ ꯑꯗꯨꯁꯤꯡꯗꯣ ꯈꯇꯪ ꯃꯌꯥꯝꯗꯀꯣ ꯍꯥꯏꯗꯤ ꯈꯪꯍꯟꯒꯦ ꯍꯥꯏꯅ ꯑꯩꯅ ꯚꯤꯗꯤꯑꯣ ꯁꯦꯝꯃꯛꯄꯅꯤ ꯍꯧꯖꯤꯛꯐꯥꯎꯁꯨ ꯑꯗꯨꯝ ꯍꯪꯕ ꯂꯦꯞꯇꯦꯕꯀோ ꯄ꯭ꯔꯦꯒꯅꯦꯟ ꯑꯣꯏꯔꯕ ꯑꯉꯥꯡ ꯌꯥꯎꯔꯕ ꯃꯌꯥꯝ ꯍꯪꯉꯛꯏꯕꯀꯣ ꯑꯗꯨꯁꯤꯡꯗꯨꯒ ꯍꯥꯏꯖꯅꯤꯡꯕꯗꯤ ꯑꯩ ꯀꯩꯁꯨꯝ ꯇꯧꯗ꯭ꯔꯤꯀꯣ ꯀꯩꯁꯨꯝ ꯄ꯭ꯔꯦꯒꯅꯦꯟ ꯑꯣꯏꯗ꯭ꯔꯤ ꯑꯉꯥꯡ ꯌꯥꯎꯗ꯭ꯔꯤ ꯒꯨꯗ ꯅ꯭ꯌꯨꯁ ꯀꯩꯁꯨꯝ ꯂꯩꯇꯦ